ꯔꯁꯤꯌꯥ ꯌꯨꯀ꯭ꯔꯦꯟꯒꯤ ꯂꯥꯟ ꯅꯨꯃꯤꯠ 30ꯅꯤ ꯁꯨꯈ꯭ꯔꯦ꯫ ꯄ꯭ꯔꯁꯤꯗꯦꯟꯠ ꯖꯦꯂꯦꯟꯁꯀꯤꯅ ꯑꯍꯥꯟꯕ ꯑꯣꯏꯅ ꯏꯪꯂꯤꯁꯇ ꯚꯤꯗꯤꯑꯣ ꯃꯦꯁꯦꯖ ꯄꯤꯈꯤ꯫ ꯃꯁꯤꯗ ꯃꯍꯥꯛꯅ ꯍꯥꯏꯔꯝꯃꯤ, ꯄ꯭ꯔꯤꯊꯤꯕꯤꯒꯤ ꯂꯩꯕꯥꯛ ꯄꯨꯝꯕꯒꯤ ꯃꯤꯁꯤꯡ ꯌꯨꯀ꯭ꯔꯦꯟꯒ ꯂꯣꯏꯅꯅ ꯂꯦꯞꯅꯅꯕ ꯑꯄꯤꯜ ꯇꯧꯈꯤ꯫ ꯃꯍꯥꯛꯅ ꯍꯥꯏꯔꯝꯃꯤ, "ꯑꯩꯈꯣꯏ ꯄꯨꯟꯅ ꯔꯁꯤꯌꯥꯕꯨ ꯃꯥꯌꯣꯛꯃꯤꯟꯅꯁꯤ꯫ ꯂꯩꯕꯥꯛ ꯄꯨꯝꯕꯅ ꯂꯥꯟ ꯑꯁꯤ ꯊꯤꯡꯒꯗꯕꯅꯤ꯫ ꯐ꯭ꯔꯤꯗꯝ ꯌꯥꯝꯅ ꯗꯔꯀꯥꯔ ꯑꯣꯏ꯫ ꯏꯁꯥꯒꯤ ꯌꯨꯝꯗꯒꯤ ꯑꯃꯗꯤ ꯑꯣꯐꯤꯁꯇꯒꯤ ꯃꯄꯥꯟꯗ ꯊꯣꯛꯄꯤꯌꯨ꯫ ꯌꯨꯀ꯭ꯔꯦꯟꯒꯤ ꯁꯄꯣꯔꯠ ꯇꯧꯕꯤꯌꯨ꯫" ꯌꯨꯀ꯭ꯔꯦꯟꯒꯤ ꯗꯤꯄꯨꯇꯤ ꯄ꯭ꯔꯥꯏꯝ ꯃꯤꯅꯤꯁꯇꯔꯅ ꯍꯥꯏ, 23 ꯃꯥꯔꯆꯇ ꯍ꯭ꯌꯨꯃꯦꯟ ꯀꯣꯔꯤꯗꯣꯔꯒꯤ ꯃꯇꯦꯡꯅ ꯃꯥꯔꯤꯌꯣꯄꯣꯜꯗꯒꯤ ꯃꯤꯑꯣꯏ 4,554 ꯂꯧꯊꯣꯛꯄ ꯉꯝꯂꯦ꯫ ꯅꯥꯀꯜ ꯑꯃꯔꯣꯝꯗ, ꯔꯁꯤꯌꯥꯅ ꯂꯥꯟ ꯑꯁꯤꯗ ꯐꯦꯛ ꯅ꯭ꯌꯨꯁ ꯁꯟꯗꯣꯛꯏ ꯍꯥꯏꯕꯒꯤ ꯃꯔꯥꯜ ꯁꯤꯗꯨꯅ ꯒꯨꯒꯜ ꯅ꯭ꯌꯨꯁ ꯁꯔꯚꯤꯁꯄꯨ ꯕꯦꯟ ꯇꯧꯔꯤ꯫ ꯑꯗꯨꯒ ꯅꯦꯇꯣꯅ ꯀ꯭ꯂꯦꯝ ꯇꯧꯔꯤ ꯃꯗꯨꯗꯤ ꯂꯥꯟ ꯑꯁꯤꯗ ꯔꯁꯤꯌꯥꯟ ꯑꯥꯔꯃꯤ 15,000ꯗꯒꯤ ꯍꯦꯟꯕ ꯁꯤꯈꯤ꯫ ꯔꯁꯤꯌꯥꯅ ꯃꯥꯔꯆ 2ꯒꯤ ꯃꯇꯨꯡꯗ ꯑꯣꯐꯤꯁꯤꯌꯦꯜ ꯑꯣꯏꯕ ꯑꯁꯤꯕꯒꯤ ꯃꯁꯤꯡ ꯍꯥꯏꯗ꯭ꯔꯤ꯫ ꯔꯁꯤꯌꯥꯅ ꯍꯥꯏꯔꯤ, ꯃꯥꯔꯆ 2 ꯐꯥꯎꯕꯗ ꯂꯥꯟ ꯑꯁꯤꯗ ꯃꯍꯥꯛꯀꯤ ꯑꯥꯔꯃꯤ 500 ꯁꯤꯈꯤ꯫ ꯌꯨꯀ꯭ꯔꯦꯟꯒ ꯂꯣꯏꯅꯅ ꯍꯧꯈꯤꯕ ꯊꯥ ꯑꯃꯗꯒꯤ ꯇꯧꯔꯛꯂꯤꯕ ꯔꯁꯤꯌꯥꯒꯤ ꯂꯥꯟ ꯑꯁꯤꯗ ꯔꯁꯤꯌꯥꯒꯤ ꯈꯣꯏꯁꯥꯎꯅꯕ ꯍꯦꯟꯒꯠꯂꯛꯂꯤ꯫ ꯄ꯭ꯔꯁꯤꯗꯦꯟꯠ ꯄꯨꯇꯤꯟ ꯀꯌꯥꯔꯛ ꯍꯟꯅ ꯑꯦꯇꯣꯝ ꯕꯣꯝꯒꯤ ꯑꯦꯇꯦꯛꯀꯤꯗꯃꯛ ꯙꯝꯀꯤ ꯄꯤꯈ꯭ꯔꯦ꯫ ꯃꯁꯤꯗ ꯋꯥꯍꯪ ꯑꯁꯤ ꯂꯥꯛꯂꯤ ꯃꯗꯨꯗꯤ ꯀꯔꯤꯒꯨꯝꯕ ꯂꯥꯟꯒꯤ ꯐꯤꯕꯝ ꯑꯁꯤꯗ ꯔꯁꯤꯌꯥ ꯌꯨꯀ꯭ꯔꯦꯟꯕꯨ ꯂꯥꯛꯁꯤꯟꯕ ꯉꯝꯗ꯭ꯔꯕꯗꯤ ꯄꯨꯇꯤꯟ ꯅ꯭ꯌꯨꯀ꯭ꯂꯤꯌꯔ ꯋꯦꯄꯟ ꯁꯤꯖꯤꯟꯅꯒꯗ꯭ꯔꯥ? ꯔꯁꯤꯌꯥꯒꯤ ꯅꯥꯛꯇ ꯀꯤꯂꯣꯇꯣꯟ 1ꯗꯒꯤ ꯀꯤꯂꯣꯇꯣꯟ 100ꯒꯤ ꯀꯦꯄꯦꯁꯤꯇꯤꯒꯤ ꯑꯄꯤꯛꯄ ꯅ꯭ꯌꯨꯀ꯭ꯂꯤꯌꯔ ꯕꯣꯝ ꯆꯥꯎꯔꯥꯛꯅ 2,000 ꯂꯩ꯫ ꯃꯁꯤꯕꯨ ꯇꯦꯛꯇꯤꯀꯦꯜ ꯅ꯭ꯌꯨꯀ꯭ꯂꯤꯌꯔ ꯋꯦꯄꯟꯁꯨ ꯍꯥꯏꯅꯩ, ꯍꯥꯏꯕꯗꯤ ꯃꯁꯤ ꯑꯀꯛꯅꯕ ꯃꯐꯝ ꯈꯛꯇꯗ ꯃꯥꯡꯍꯟ ꯇꯥꯛꯍꯜꯂꯤ꯫ ꯃꯁꯤꯗ ꯑꯄꯤꯛꯄ ꯕꯣꯝ ꯑꯃꯗꯤ ꯃꯤꯁꯥꯏꯜꯁꯨ ꯌꯥꯎꯔꯤ꯫ ꯗ ꯅ꯭ꯌꯨ ꯌꯣꯔꯛ ꯇꯥꯏꯝꯁꯀꯤ ꯔꯤꯄꯣꯔꯠ ꯑꯃꯒꯤ ꯃꯇꯨꯡ ꯏꯟꯅ, ꯑꯦꯛꯁꯄꯔꯠꯁꯤꯡꯒꯤ ꯃꯇꯨꯡ ꯏꯟꯅ, ꯄꯨꯇꯤꯟꯒꯤ ꯑꯥꯔꯃꯤ ꯀꯟꯚꯦꯟꯁꯅꯦꯜ ꯋꯥꯔꯐꯦꯌꯔꯅ ꯅ꯭ꯌꯨꯀ꯭ꯂꯤꯌꯔ ꯋꯥꯔꯒꯤ ꯇ꯭ꯔꯥꯟꯖꯤꯁꯟꯒꯤ ꯄ꯭ꯔꯦꯛꯇꯤꯁ ꯇꯧꯈ꯭ꯔꯦ꯫ ꯂꯥꯟꯒꯤ ꯒ꯭ꯔꯥꯎꯟꯗ ꯆꯥꯎꯅ ꯃꯥꯡ ꯇꯥꯛꯂꯕ ꯃꯇꯨꯡꯗ ꯔꯁꯤꯌꯥꯟ ꯑꯥꯔꯃꯤ ꯑꯁꯨꯝꯅ ꯇꯧꯕ ꯌꯥꯏ꯫ ꯃꯁꯤꯒꯤ ꯄꯣꯁꯤꯕꯤꯂꯤꯇꯤ ꯌꯥꯝ ꯅꯦꯝꯃꯤ, ꯑꯗꯨꯕꯨ ꯍꯦꯟꯒꯠꯂꯛꯄꯁꯨ ꯂꯦꯞꯇ꯭ꯔꯤ꯫ ꯂꯥꯟ ꯑꯁꯤꯒꯤ ꯐꯤꯕꯝ ꯔꯁꯤꯌꯥꯒꯤ ꯃꯇꯨꯡ ꯏꯟꯅ ꯑꯣꯏꯗ꯭ꯔꯤ꯫ ꯃꯁꯤꯒ ꯂꯣꯏꯅꯅ ꯋꯦꯁꯇꯔꯟ ꯂꯩꯕꯥꯛꯁꯤꯡꯒꯤ ꯄ꯭ꯔꯦꯁꯔꯁꯨ ꯍꯦꯟꯒꯠꯂꯛꯂꯤ꯫ ꯑꯃꯦꯔꯤꯀꯥꯟ ꯗꯤꯐꯦꯟꯁ ꯏꯟꯇꯦꯂꯤꯖꯦꯟꯁ ꯑꯦꯖꯦꯟꯁꯤꯒꯤ ꯃꯇꯨꯡ ꯏꯟꯅ, ꯅꯨꯃꯤꯠ ꯈꯔꯅꯤꯒꯤ ꯃꯅꯨꯡꯗ ꯔꯁꯤꯌꯥ ꯑꯦꯇꯣꯃꯤꯛ ꯁ꯭ꯇꯦꯞ ꯂꯧꯕ ꯌꯥꯏ꯫ ꯗꯤꯐꯦꯟꯁ ꯏꯟꯇꯦꯂꯤꯖꯦꯟꯁ ꯑꯦꯖꯦꯟꯁꯤꯒꯤ ꯗꯤꯔꯦꯛꯇꯔ ꯁ꯭ꯀꯣꯠ ꯗꯤ ꯕꯦꯔꯤꯌꯔꯅ US ꯄꯥꯔꯂꯥꯃꯦꯟꯠꯀꯤ ꯃꯤꯂꯤꯇꯔꯤ ꯀꯃꯤꯇꯤꯕꯨ ꯍꯥꯏꯔꯝꯃꯤ, ꯔꯁꯤꯌꯥ ꯋꯦꯁꯇꯔꯟ ꯂꯩꯕꯥꯛꯁꯤꯡꯕꯨ ꯇꯥꯛꯅꯕ ꯑꯃꯗꯤ ꯃꯍꯥꯛꯀꯤ ꯄꯥꯋꯔ ꯎꯠꯅꯅꯕ ꯅ꯭ꯌꯨꯀ꯭ꯂꯤꯌꯔ ꯋꯦꯄꯟꯗ ꯗꯤꯄꯦꯟ ꯑꯣꯏꯕ ꯌꯥꯏ꯫ ꯌꯨꯀ꯭ꯔꯦꯟꯗ ꯂꯥꯟ ꯇꯧꯔꯕ ꯃꯇꯨꯡꯗ ꯄꯨꯇꯤꯟ ꯀꯌꯥꯔꯛ ꯍꯟꯅ ꯅ꯭ꯌꯨꯀ꯭ꯂꯤꯌꯔ ꯋꯦꯄꯟꯒꯤ ꯃꯇꯥꯡꯗ ꯃꯦꯟꯁꯟ ꯇꯧꯈ꯭ꯔꯦ꯫ US intelligence ꯑꯣꯐꯤꯁꯔꯁꯤꯡꯒꯤ ꯃꯇꯨꯡ ꯏꯟꯅ, ꯔꯁꯤꯌꯥ ꯅ꯭ꯌꯨꯀ꯭ꯂꯤꯌꯔ ꯋꯦꯄꯟꯒꯤ ꯙꯝꯀꯤ ꯎꯠꯇꯨꯅ ꯇꯦꯟꯁꯟ ꯀꯥꯍꯟꯕ ꯑꯃꯗꯤ ꯅꯦꯇꯣꯕꯨ ꯍꯟꯗꯣꯛꯈꯤꯅꯅꯕꯒꯤ ꯁꯥꯏꯟ ꯄꯤꯕ ꯌꯥꯏ꯫ ꯅ꯭ꯌꯨꯀ꯭ꯂꯤꯌꯔ ꯋꯦꯄꯟ ꯁꯤꯖꯤꯟꯅꯕꯒꯤ ꯊꯤꯑꯣꯔꯤ ꯑꯁꯤꯗ ꯈꯔ ꯆꯤꯡꯅꯅꯤꯡꯉꯥꯏ ꯑꯣꯏꯔꯤ, ꯃꯔꯝꯗꯤ ꯄꯨꯇꯤꯟ ꯌꯨꯀ꯭ꯔꯦꯟꯒꯤ ꯃꯥꯌꯣꯛꯇ ꯇꯦꯛꯇꯤꯀꯦꯜ ꯅ꯭ꯌꯨꯀ꯭ꯂꯤꯌꯔ ꯋꯦꯄꯟ ꯁꯤꯖꯤꯟꯅꯕꯒꯤ ꯍꯣꯔꯤꯐꯤꯛ ꯑꯣꯏꯕ ꯃꯤꯁꯇꯦꯛ ꯇꯧꯔꯣꯏ꯫ ꯑꯁꯨꯝꯅ ꯇꯧꯔꯕꯗꯤ ꯄꯨꯇꯤꯟ ꯁꯨꯞꯅꯒꯤ ꯅꯦꯇꯣ ꯑꯃꯗꯤ ꯏꯟꯇꯔꯅꯦꯁꯅꯦꯜ ꯀꯝꯃꯨꯅꯤꯇꯤꯒꯤ ꯑꯁꯥꯎꯕ ꯃꯥꯌꯣꯛꯅꯕꯇ ꯅꯠꯇꯅ ꯔꯁꯤꯌꯥꯒꯤ ꯃꯅꯨꯡꯗ ꯂꯩꯔꯤꯕ ꯁꯤꯇꯤꯖꯟꯁꯤꯡꯒꯤ ꯑꯁꯥꯎꯕꯁꯨ ꯃꯥꯌꯣꯛꯅꯒꯅꯤ꯫ ꯃꯈꯣꯏꯒꯤ ꯔꯤꯂꯦꯁꯟ ꯀꯌꯥ ꯌꯨꯀ꯭ꯔꯦꯟꯗꯁꯨ ꯂꯩꯔꯤ꯫ ꯐꯤꯚꯝ ꯑꯁꯤꯗ ꯄꯨꯇꯤꯟ ꯅ꯭ꯌꯨꯀ꯭ꯂꯤꯌꯔ ꯋꯦꯄꯟ ꯁꯤꯖꯤꯟꯅꯔꯕꯗꯤ ꯔꯁꯤꯌꯥ ꯃꯤꯂꯤꯇꯔꯤ ꯁꯛꯁꯦꯁ ꯌꯥꯝꯅ ꯐꯪꯂꯣꯏ ꯑꯃꯗꯤ ꯃꯁꯤꯅ ꯂꯥꯟꯒꯤ ꯑꯃꯨꯛ ꯍꯦꯟꯅ ꯑꯊꯤꯕ ꯃꯁꯛ ꯑꯃꯗꯤ ꯃꯄꯥꯟ ꯂꯩꯕꯥꯛꯁꯤꯡꯒꯤ ꯏꯟꯇꯔꯐꯤꯌꯔꯒꯤ ꯔꯤꯁꯛ ꯍꯦꯟꯒꯠꯂꯛꯀꯅꯤ꯫ ꯃꯁꯤꯅ ꯂꯥꯟꯒꯤꯗꯃꯛ ꯄꯨꯇꯤꯟꯒꯤ ꯑꯥꯔꯒꯨꯃꯦꯟꯠꯁꯨ ꯁꯣꯟꯊꯍꯟꯒꯅꯤ꯫ ꯃꯁꯤꯗ ꯅꯠꯇꯅ ꯃꯤꯁꯤꯡ ꯑꯃꯗꯤ ꯀꯜꯆꯔꯦꯜ ꯄ꯭ꯂꯦꯁꯁꯤꯡꯕꯨ ꯗꯦꯁꯇ꯭ꯔꯣꯏ ꯇꯧꯒꯅꯤ꯫ ꯔꯁꯤꯌꯥ ꯂꯥꯟ ꯑꯁꯤꯗ ꯍꯧꯖꯤꯛ ꯅ꯭ꯌꯨꯀ꯭ꯂꯤꯌꯔ ꯋꯦꯄꯟ ꯁꯨꯞꯅꯒꯤ ꯁꯍꯔꯁꯤꯡꯕꯨ ꯗꯤꯖꯥꯁꯇꯔ ꯑꯣꯏꯍꯟꯅꯕ ꯈꯛꯇꯒꯤ ꯁꯤꯖꯤꯟꯅꯒꯅꯤ꯫ ꯂꯥꯟ ꯑꯁꯤꯒꯤꯗꯃꯛ ꯔꯁꯤꯌꯥꯗꯁꯨ ꯄ꯭ꯔꯣꯇꯦꯁ ꯇꯧꯕ ꯍꯦꯟꯒꯠꯂꯛꯂꯤ꯫ ꯃꯁꯤꯗ ꯀꯔꯤꯒꯨꯝꯕ ꯄꯨꯇꯤꯟ ꯇꯦꯛꯇꯤꯀꯦꯜ ꯅ꯭ꯌꯨꯀ꯭ꯂꯤꯌꯔ ꯋꯦꯄꯟ ꯁꯤꯖꯤꯟꯅꯔꯕꯗꯤ ꯄ꯭ꯔꯣꯇꯦꯁ ꯑꯃꯨꯛ ꯍꯦꯟꯅ ꯍꯦꯟꯒꯠꯂꯛꯀꯅꯤ꯫ ꯐꯤꯚꯝ ꯑꯁꯤꯗ ꯄ꯭ꯔꯣꯇꯦꯁ ꯑꯁꯤ ꯄꯨꯇꯤꯟꯒꯤ ꯃꯥꯌꯣꯛꯇ ꯔꯤꯖꯤꯝ ꯆꯦꯟꯖ ꯐꯥꯎꯕ ꯇꯧꯕ ꯌꯥꯏ꯫ ꯄꯨꯇꯤꯟꯒꯤ ꯃꯥꯡꯗ ꯔꯤꯖꯤꯝ ꯆꯦꯟꯖ ꯇꯧꯕꯒꯤ ꯑꯀꯤꯕ ꯑꯁꯤ ꯌꯥꯝꯅ ꯁꯤꯔꯤꯌꯁ ꯑꯣꯏ, ꯃꯔꯝꯗꯤ ꯔꯁꯤꯌꯥꯒꯤ ꯄꯥꯋꯔꯐꯨꯜ ꯑꯣꯏꯕ ꯃꯤꯁꯤꯡ ꯂꯥꯟ ꯑꯁꯤꯗꯒꯤ ꯍꯔꯥꯎꯅꯗꯦ꯫ ꯃꯈꯣꯏ ꯃꯁꯤ ꯔꯁꯤꯌꯥꯒꯤ ꯂꯥꯟꯒꯤ ꯃꯍꯨꯠꯇ ꯄꯨꯇꯤꯟꯒꯤ ꯂꯥꯟ ꯑꯣꯏꯅ ꯌꯦꯡꯅꯔꯤ꯫ ꯌꯨꯀ꯭ꯔꯦꯟ ꯃꯥꯏꯊꯤꯔꯦ ꯍꯥꯏꯕ ꯑꯦꯛꯁꯦꯞ ꯇꯧꯗ꯭ꯔꯤ꯫ ꯌꯨꯀ꯭ꯔꯦꯟꯗ ꯔꯁꯤꯌꯥꯅ ꯑꯦꯇꯦꯛ ꯉꯁꯤ ꯊꯥ ꯑꯃ ꯐꯥꯔꯦ꯫ ꯃꯇꯝ ꯑꯁꯤ ꯐꯥꯎꯕꯗ ꯌꯨꯀ꯭ꯔꯦꯟꯒꯤ ꯃꯤꯑꯣꯏ ꯀꯔꯣꯔ 1ꯗꯒꯤ ꯍꯦꯟꯕ ꯃꯌꯨꯝ ꯃꯀꯩ ꯊꯥꯗꯣꯛꯅꯈ꯭ꯔꯦ꯫ ꯂꯥꯈ 30ꯗꯒꯤ ꯍꯦꯟꯕ ꯃꯤꯑꯣꯏꯁꯤꯡ ꯂꯩꯕꯥꯛ ꯊꯥꯗꯣꯛꯇꯨꯅ ꯆꯦꯟꯅꯈ꯭ꯔꯦ꯫ ꯃꯤꯑꯣꯏ ꯂꯤꯁꯤꯡ ꯀꯌꯥ ꯁꯤꯈ꯭ꯔꯦ꯫ ꯌꯨꯀ꯭ꯔꯦꯟꯒꯤ ꯁꯍꯔ ꯀꯌꯥ ꯑꯇꯦꯛ ꯑꯀꯥꯏꯒꯤ ꯃꯄꯩꯗ ꯑꯣꯟꯈ꯭ꯔꯦ꯫ ꯀꯦꯄꯤꯇꯦꯜ ꯀꯤꯚ, ꯄꯣꯔꯠ ꯁꯤꯇꯤ ꯃꯥꯔꯤꯌꯣꯄꯣꯜ ꯑꯃꯗꯤ ꯈꯥꯔꯀꯤꯚꯒꯨꯝꯕ ꯔꯁꯤꯌꯥꯒꯤ ꯕꯣꯔꯗꯔꯒꯤ ꯃꯅꯥꯛ ꯅꯛꯄ ꯁꯍꯔꯁꯤꯡ ꯅꯨꯡꯊꯤꯜ ꯅꯨꯃꯤꯗꯥꯡ ꯈꯥꯛꯇꯅ ꯕꯣꯝꯕꯤꯡ ꯃꯥꯌꯣꯛꯅꯔꯤ꯫ ꯑꯗꯨꯕꯨ ꯂꯥꯟ ꯑꯁꯤꯒꯤ ꯔꯤꯖꯜꯠ ꯑꯃꯠꯇ ꯄꯨꯊꯣꯛꯄ ꯉꯝꯗ꯭ꯔꯤ꯫ ꯑꯗꯨꯒ ꯌꯨꯀ꯭ꯔꯦꯟꯁꯨ ꯀꯟꯅ ꯂꯥꯟ ꯑꯁꯤꯗ ꯃꯥꯌꯣꯛꯅꯔꯤ ꯑꯃꯗꯤ ꯔꯁꯤꯌꯥꯁꯨ ꯍꯟꯗꯣꯛꯇ꯭ꯔꯤ꯫ ꯌꯨꯔꯣꯄꯤꯌꯟ ꯃꯤꯂꯤꯇꯔꯤ ꯑꯦꯅꯥꯂꯤꯁꯠꯁꯤꯡꯒꯤ ꯃꯇꯨꯡ ꯏꯟꯅ, ꯍꯧꯈꯤꯕ ꯅꯨꯃꯤꯠ ꯈꯔꯅꯤꯗ ꯔꯁꯤꯌꯥꯒꯤ ꯑꯥꯔꯃꯤꯁꯤꯡ ꯃꯥꯡꯗ ꯆꯪꯁꯤꯟꯕꯗ ꯃꯥꯏꯊꯤꯔꯤ꯫ ꯔꯁꯤꯌꯥ ꯌꯨꯀ꯭ꯔꯦꯟꯒꯤ ꯂꯥꯟꯃꯤꯁꯤꯡ ꯁꯔꯦꯟꯗꯔ ꯇꯧꯒꯅꯤ ꯈꯜꯂꯝꯒꯅꯤ, ꯑꯗꯨꯕꯨ ꯄꯥꯛ ꯆꯥꯎꯅ ꯃꯥꯡ ꯇꯥꯛꯍꯜꯂꯕꯁꯨ ꯃꯈꯣꯏꯒꯤ ꯊꯧꯅꯥ ꯍꯟꯗ꯭ꯔꯤ꯫ ꯃꯁꯤꯗ ꯅꯠꯇꯦ, ꯀꯔꯤꯒꯨꯝꯕ ꯌꯨꯀ꯭ꯔꯦꯟꯒꯤ ꯀ꯭ꯂꯦꯝ ꯑꯁꯤꯅ ꯆꯨꯝꯂꯕꯗꯤ, ꯂꯥꯟ ꯑꯁꯤꯗ ꯔꯁꯤꯌꯥꯟ ꯑꯥꯔꯃꯤꯁꯨ ꯌꯥꯝꯅ ꯆꯥꯎꯅ ꯑꯃꯥꯡ ꯑꯇꯥ ꯃꯥꯌꯣꯛꯅꯔꯤ꯫ Subscribe now and press the bell icon. Never miss an update.